ꯗꯗꯥ ꯑꯁ ꯑꯩꯈꯣꯏ ꯗꯗꯥꯁꯦ ꯀꯩ ꯍꯥꯏꯒꯦ ꯊꯣꯏꯕꯤ? ꯗꯗꯥꯅ ꯑꯩꯒꯤ ꯀꯩꯅꯣꯝ ꯂꯩꯕꯤꯅꯤ ꯍꯥꯏꯕꯗꯣ ꯗꯗꯥꯕꯨ ꯀꯩ ꯂꯩꯕꯤꯅꯤ ꯍꯥꯏꯒꯦ ꯊꯣꯏꯕꯤ? ꯀꯥꯎꯁꯤꯟꯅꯔꯤꯁꯦ ꯌꯦꯡꯉꯣ ꯑꯩꯈꯣꯏ ꯗꯗꯥꯁꯦ ꯑꯗꯨ ꯀꯔꯤꯅꯣꯕ? ꯗꯗꯥ ꯀꯥꯎꯈ꯭ꯔꯦꯕꯁꯦ? ꯊꯣꯏꯕꯤ, ꯍꯩꯃꯥ ꯊꯣꯏꯕꯤ, ꯀꯧꯕꯤꯔꯛꯀꯅꯨ ꯗꯗꯥꯅ ꯐꯥꯒꯤ ꯇꯧꯕꯅꯦꯕꯁꯦ, ꯁꯥꯎꯔꯅꯨ. ꯗꯗꯥ ꯁꯣꯔꯤ ꯍꯥꯏꯒꯦꯁꯦ. ꯑꯩ ꯁꯣꯏꯈ꯭ꯔꯦꯕ ꯊꯣꯏꯕꯤ. ꯂꯩꯕꯤꯅꯤ ꯍꯥꯏꯔꯒ ꯁꯨꯡꯂꯩꯗꯤ ꯂꯩꯕꯤꯗꯦ ꯑꯗꯨꯗꯤ ꯃꯤꯠ ꯎꯏꯁꯜꯂꯣ, ꯗꯗꯥ ꯀꯩꯅꯣꯝ ꯎꯠꯀꯦ. ꯇꯜꯂꯤ ꯆꯨꯝ ꯑꯗꯨꯗꯤ ꯗꯗꯥ ꯄꯤꯔꯔꯣꯏꯒꯦ. ꯎꯏꯁꯤꯜꯂꯒꯦ ꯗꯗꯥ. ꯁꯤ ꯑꯩꯅ ꯃꯤꯠ ꯄꯥꯡꯊꯣꯛꯑꯣ ꯍꯥꯏꯔꯒ ꯄꯥꯡꯊꯣꯛꯎꯀꯣ. ꯌꯥꯔꯦ ꯄꯥꯡꯊꯣꯛꯑꯣ ꯊꯣꯏꯕꯤ. ꯑꯩꯌꯥ ꯁꯤꯗꯤ ꯑꯩꯅ ꯌꯥꯝ ꯄꯥꯝꯖꯕꯗꯨꯅꯦ ꯗꯗꯥ. ꯄꯥꯝꯃꯕꯣ ꯊꯣꯏꯕꯤ? ꯌꯥꯝ ꯄꯥꯝꯃꯦ ꯗꯗꯥ. ꯑꯥꯏ ꯂꯚ ꯌꯨ. ꯊꯃꯣꯏꯁꯦ ꯂꯩꯇꯥꯍꯟꯗꯔꯦ ꯑꯣꯏꯔꯕ ꯅꯪꯅ